ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯑꯁꯤꯕ ꯁꯒꯣꯜ ꯂꯥꯟꯃꯤ ꯍꯥꯏꯔꯤꯕ ꯋꯥꯔꯤ ꯑꯗꯨꯒꯤ ꯇꯔꯨꯛꯁꯨꯕ ꯇꯥꯡꯀꯛ ꯃꯌꯥꯝꯗ ꯈꯨꯗꯣꯜ ꯇꯝꯖꯔꯤ ꯃꯇꯧ ꯑꯁꯨꯝꯅ ꯂꯥꯏꯃꯨ ꯑꯃꯗꯤ ꯍꯤꯡꯆꯥꯕꯤ ꯂꯥꯏꯃꯨ ꯍꯅꯨꯕꯤ ꯃꯈꯣꯏ ꯑꯅꯤꯗꯣ ꯑꯃꯥꯏꯕ ꯑꯃꯨꯁꯅꯥꯒꯤ ꯃꯅꯥꯛꯇ ꯂꯥꯛꯅꯔꯦ ꯃꯇꯝ ꯑꯗꯨꯗ ꯑꯃꯥꯏꯕ ꯑꯃꯨꯁꯅꯥꯅ "ꯑꯣꯏ ꯅꯈꯣꯏ ꯑꯅꯤꯗ ꯁꯤꯟꯅꯈꯤꯕ ꯊꯕꯛ ꯑꯗꯨ ꯃꯄꯨꯡ ꯐꯥꯅ ꯄꯥꯡꯊꯣꯛꯂꯝꯂꯕ꯭ꯔꯥ? ꯍꯧꯖꯤꯛ ꯑꯩꯈꯣꯏꯗ ꯀꯔꯤꯁꯨ ꯑꯃꯠꯇ ꯇꯧꯔꯛꯈꯤꯗ꯭ꯔꯦ꯫ ꯅꯈꯣꯏꯕꯨ ꯑꯩꯅ ꯍꯟꯅ ꯍꯟꯅ ꯊꯥꯒꯠꯂꯤꯀꯣ." ꯋꯥꯐꯝ ꯑꯗꯨ ꯇꯥꯕꯗ ꯍꯤꯡꯆꯥꯕꯤ ꯂꯥꯏꯃꯨ ꯍꯅꯨꯕꯤ ꯑꯗꯨꯅ "ꯀꯔꯤ? ꯅꯪꯒꯨꯝꯕ ꯀꯔꯤꯁꯨ ꯂꯩꯇꯕ ꯑꯃꯥꯏꯕ ꯑꯃꯅ ꯑꯩꯈꯣꯏꯕꯨ ꯀꯌꯥꯗ ꯊꯤꯅ ꯂꯛꯅꯍꯜꯂꯛꯂꯤꯕ? ꯑꯩꯈꯣꯏꯅ ꯋꯥꯗꯨꯅ ꯂꯩꯔꯒ ꯅꯪꯅ ꯁꯣꯝꯗ ꯑꯋꯥꯕ ꯀꯣꯛꯄ ꯃꯗꯨ ꯈꯛ ꯑꯣꯏꯊꯣꯛꯄ ꯌꯥꯔꯣꯏ" ꯍꯥꯏꯔꯝꯂꯒ ꯑꯃꯥꯏꯕ ꯑꯃꯨꯁꯅꯥꯒꯤ ꯃꯅꯥꯛꯇ ꯆꯣꯡꯁꯤꯜꯂꯛꯇꯨꯅ ꯑꯃꯨꯁꯅꯥꯒꯤ ꯃꯊꯕꯥꯛꯇ ꯁꯥꯐꯨ ꯀꯟꯅ ꯏꯟꯈꯤ꯫ ꯑꯗꯨꯝꯅ ꯇꯧꯕ ꯑꯗꯨꯗ ꯑꯃꯨꯁꯅꯥꯗꯣ ꯂꯩꯃꯥꯏꯗ ꯂꯣꯡꯅ ꯍꯥꯏꯊꯗꯨꯅ ꯇꯥꯈꯤ꯫ ꯆꯩꯅꯥꯈꯣꯜ ꯑꯗꯨꯅ ꯑꯃꯥꯏꯕ ꯑꯃꯨꯁꯅꯥ ꯁꯣꯔ ꯐꯨꯟꯒꯠꯇꯨꯅ ꯃꯊꯕꯥꯛ ꯑꯗꯣ ꯄꯥꯏꯁꯤꯟꯗꯨꯅ ꯃꯃꯥꯏ ꯁꯨꯒꯠꯇꯨꯅ ꯃꯃꯤꯠ ꯆꯦꯖꯠ ꯎꯏꯁꯤꯟꯗꯨꯅ ꯆꯩꯅꯥ ꯑꯗꯣ ꯊꯤꯟꯒꯠꯇꯨꯅ ꯈꯥꯡꯂꯤ꯫ ꯇꯧꯔꯤꯕꯗꯨ ꯎꯕꯗ ꯃꯍꯥꯛꯀꯤ ꯃꯅꯥꯛꯇ ꯂꯩꯔꯤꯕ ꯒꯦꯄꯦꯛꯁꯇꯤ ꯄꯥꯈꯠꯈꯤꯕꯅ ꯂꯣꯏꯔꯦ꯫ ꯃꯁꯤꯗꯒꯤꯗꯤ ꯂꯥꯏꯃꯨ ꯑꯗꯨꯅ ꯒꯦꯄꯦꯛꯁꯇ ꯑꯣꯟꯁꯤꯜꯂꯛꯂꯒ "ꯑꯩꯅ ꯈ꯭ꯋꯥꯏꯗꯒꯤ ꯄꯥꯝꯖꯕ ꯅꯃꯨ ꯇꯥꯏꯕꯪ ꯃꯤ ꯑꯃ ꯑꯃꯥꯏꯕ ꯑꯃꯨꯁꯅꯥꯅ ꯑꯩꯒꯤꯗꯃꯛꯇ ꯊꯝꯕꯤꯔꯝꯂꯤ, ꯑꯣꯟꯊꯣꯛꯅ ꯅꯨꯡꯉꯥꯏꯖꯔꯦꯗꯀꯣ" ꯍꯥꯏꯔꯒ ꯒꯦꯄꯦꯛꯁꯀꯤ ꯃꯅꯥꯛꯇꯝꯅ ꯆꯣꯡꯁꯤꯟꯈꯤ꯫ ꯃꯇꯝ ꯑꯗꯨꯗ ꯑꯃꯨꯁꯅꯥꯅ ꯃꯗꯨ ꯇꯧꯗꯅꯕꯒꯤꯗꯃꯛꯇ ꯈꯥꯝꯒꯦ ꯍꯥꯏꯗꯨꯅ ꯇꯧꯕꯅꯤ, ꯑꯗꯨꯕꯨ ꯃꯊꯕꯥꯛꯇ ꯁꯥꯐꯨ ꯀꯟꯅ ꯌꯩꯁꯤꯟꯈꯤꯕ ꯃꯔꯝ ꯑꯗꯨꯅ ꯁꯣꯔ ꯍꯣꯟꯕ ꯐꯥꯎꯕ ꯉꯝꯗꯕꯅ ꯃꯔꯝ ꯑꯣꯏꯔꯒ ꯂꯥꯎꯕ ꯉꯝꯗ꯭ꯔꯤ ꯑꯃꯗꯤ ꯂꯩꯋꯥ ꯃꯟꯇ꯭ꯔ ꯍꯥꯏꯕ ꯉꯝꯗ꯭ꯔꯤ꯫ ꯃꯗꯨꯒꯤ ꯈꯨꯗꯣꯡꯆꯥꯕ ꯂꯧꯔꯒ ꯂꯥꯏꯃꯨ ꯑꯗꯨꯅ ꯆꯣꯡꯁꯤꯜꯂꯛꯇꯨꯅ ꯒꯦꯄꯦꯛꯁꯀꯤ ꯃꯁꯥ ꯑꯗꯨ ꯄꯥꯏꯗꯨꯅ ꯏꯁꯤꯡ ꯃꯅꯨꯡ ꯑꯗꯨꯗ ꯆꯤꯡꯊꯈꯤ꯫ ꯏꯁꯤꯡ ꯑꯗꯨ ꯃꯅꯨꯡꯗ ꯁꯣꯔꯣ ꯁꯣꯔꯣ ꯆꯤꯡꯊꯈꯤꯕꯗꯨꯗ ꯒꯦꯄꯦꯛꯁ "ꯑꯣꯖꯥ ꯃꯥꯏꯕ, ꯑꯣꯖꯥ ꯃꯥꯏꯕ" ꯍꯥꯏꯗꯨꯅ ꯌꯥꯝꯅ ꯀꯟꯅ ꯂꯥꯎꯔꯤ꯫ ꯑꯗꯨꯕꯨ ꯑꯃꯥꯏꯕ ꯑꯃꯨꯁꯅꯥ ꯎꯄꯥꯏ ꯑꯃꯠꯇ ꯂꯩꯇꯕꯅ ꯃꯍꯥꯛꯁꯨ ꯌꯥꯝꯅ ꯋꯥꯅ ꯁꯣꯔ ꯊꯤꯡꯗꯨꯅ ꯆꯩꯅꯥꯈꯣꯟ ꯈꯥꯡꯉꯩꯒꯤ ꯃꯇꯝ ꯑꯣꯏꯕꯅꯤꯅ ꯌꯦꯡꯗꯨꯅ ꯑꯗꯨꯃꯛ ꯂꯩꯕ ꯇꯥꯔꯝꯃꯤ꯫ ꯁꯣꯝꯗ ꯒꯦꯄꯦꯛꯁꯇꯣ ꯄꯨꯈ꯭ꯔꯤ ꯑꯗꯨꯒꯤ ꯃꯅꯨꯡ ꯑꯗꯨꯗ ꯂꯥꯏꯃꯨ ꯑꯗꯨꯅ ꯅꯝꯁꯤꯟꯗꯨꯅ ꯌꯥꯝꯅ ꯊꯤꯅ ꯂꯥꯛꯅꯈꯠꯂꯛꯂꯤ꯫ ꯒꯦꯄꯦꯛꯁ ꯁꯣꯔ ꯐꯨꯟꯖꯤꯟꯗꯨꯅ ꯏꯁꯤꯡ ꯃꯅꯨꯡ ꯑꯗꯨꯗ ꯌꯥꯝꯅ ꯋꯥꯅ ꯃꯁꯥ ꯑꯗꯣ ꯂꯩꯔꯥꯏ ꯃꯊꯛꯇ ꯀꯥꯅꯅꯕ ꯌꯥꯝꯅ ꯀꯟꯅ ꯍꯣꯠꯅꯔꯤ꯫ ꯑꯗꯨꯝꯅ ꯇꯧꯔꯤꯉꯩꯒꯤ ꯇꯥꯟꯖꯥ ꯑꯗꯨꯃꯛꯇ ꯑꯃꯨꯁꯅꯥ ꯇꯞꯅ ꯇꯞꯅ ꯋꯥꯈꯜ ꯂꯥꯛꯂꯦ, ꯍꯥꯏꯕꯗꯤ ꯁꯣꯔ ꯐꯨꯟꯕꯗꯨ ꯐꯔꯛꯅꯗꯨꯅ ꯂꯩꯋꯥ ꯃꯟꯇ꯭ꯔ ꯀꯌꯥ ꯁꯣꯟꯗꯨꯅ ꯂꯩꯇꯨꯝ ꯑꯃꯗ ꯁꯣꯟꯖꯤꯜꯂꯕꯒꯤ ꯇꯨꯡꯗ ꯏꯁꯤꯡ ꯑꯗꯨꯗ ꯊꯥꯗꯔꯛꯏ꯫ ꯑꯗꯨꯝꯅ ꯂꯩꯇꯨꯝ ꯑꯗꯨꯅ ꯏꯁꯤꯡ ꯑꯗꯨꯗ ꯍꯦꯛ ꯇꯥꯕꯒ ꯂꯥꯏꯃꯨ ꯑꯗꯣ ꯀꯩꯗꯧꯔꯕꯅꯣ ꯈꯪꯗꯦ ꯏꯁꯤꯡ ꯃꯅꯨꯡ ꯑꯗꯨꯗꯒꯤ ꯐꯥꯎꯒꯠꯂꯛꯂꯒ ꯂꯩꯀꯪꯂꯣꯝꯗ ꯆꯦꯟꯈꯠꯂꯛꯂꯤ꯫ ꯃꯇꯝ ꯑꯗꯨꯗ ꯒꯦꯄꯦꯛꯁꯇꯨ ꯁꯣꯔ ꯊꯕꯦꯠ ꯊꯕꯦꯠ ꯍꯣꯟꯗꯨꯅ ꯏꯁꯤꯡ ꯑꯗꯨꯗꯒꯤ ꯐꯥꯎꯒꯠꯂꯛꯂꯤ, ꯑꯗꯨꯒ ꯊꯣꯡꯒ꯭ꯔꯥ ꯑꯗꯨꯗ ꯀꯣꯟꯗꯨꯅ ꯁꯣꯔ ꯊꯕꯦꯠ ꯊꯕꯦꯠ ꯍꯣꯟꯗꯨꯅ ꯃꯌꯥꯗꯒꯤ ꯏꯁꯤꯡ ꯐꯠꯇꯕꯁꯤꯡ ꯑꯗꯨꯁꯨ ꯑꯣꯔꯤ꯫ ꯑꯗꯨꯝꯅ ꯃꯍꯥꯛꯅ ꯇꯧꯔꯤꯉꯩ ꯃꯇꯝ ꯑꯗꯨꯗ ꯑꯁꯣꯝꯗꯅ ꯑꯃꯨꯁꯅꯥꯅ ꯂꯥꯏꯃꯨ ꯑꯃꯗꯤ ꯍꯤꯡꯆꯥꯕꯤ ꯂꯥꯏꯃꯨ ꯍꯅꯨꯕꯤ ꯑꯗꯣ ꯌꯥꯝꯅ ꯀꯟꯅ ꯂꯩꯇꯥꯏꯅꯔꯛꯂꯤ꯫ ꯍꯤꯡꯆꯥꯕꯤ ꯂꯥꯏꯃꯨ ꯑꯗꯨꯅ "ꯉꯁꯤꯗꯒꯤꯗꯤ ꯅꯪꯅ ꯍꯥꯏꯕ ꯏꯜꯂꯔꯣꯏ. ꯅꯪꯅ ꯍꯥꯏꯕ ꯏꯟꯕ ꯊꯕꯛ ꯑꯁꯦ ꯑꯩꯈꯣꯏꯗ ꯌꯥꯝꯅ ꯁꯣꯛꯏ. ꯅꯍꯥꯛꯁꯦ ꯈ꯭ꯋꯥꯏꯗꯒꯤ ꯍꯩꯇꯕ ꯃꯇꯤꯛ ꯆꯥꯗꯕ ꯑꯃꯥꯏꯕꯅꯤ" ꯍꯥꯏꯗꯨꯅ ꯆꯩꯔꯤ꯫ ꯑꯗꯨꯝꯅ ꯆꯩꯔꯛꯄ ꯑꯗꯨꯗ ꯑꯁꯣꯝꯗꯅ ꯑꯃꯨꯁꯅꯥꯗꯤ ꯁꯥꯎꯅꯤꯡꯕꯅ ꯂꯣꯏꯔꯕꯅꯤ꯫ ꯇꯧꯔꯤꯕ ꯊꯕꯛ ꯈꯨꯗꯤꯡꯃꯛꯁꯦ ꯑꯃꯥꯏꯕ ꯄꯤꯁꯛꯅ ꯃꯈꯣꯏꯗ ꯐꯠꯇꯕ ꯋꯥ ꯀꯌꯥ ꯑꯃ ꯍꯥꯏꯖꯤꯟꯕꯗꯒꯤ ꯊꯣꯛꯂꯤꯕꯅꯤ ꯍꯥꯏꯕꯁꯦ ꯃꯍꯥꯛꯅ ꯈꯪꯂꯤ꯫ ꯑꯗꯨꯒ ꯃꯍꯥꯛꯀꯤ ꯑꯁꯣꯏꯕ ꯍꯥꯏꯕꯕꯨ ꯃꯍꯥꯛꯀꯤ ꯄꯣꯠꯌꯣꯝ ꯒꯦꯄꯦꯛꯁꯇ ꯄꯤꯈꯤꯕ ꯑꯗꯣ ꯄꯤꯁꯛꯀꯤ ꯃꯈꯨꯠꯇ ꯇꯥꯈꯤꯕ ꯑꯗꯨꯅ ꯍꯧꯖꯤꯛꯇꯤ ꯂꯥꯏꯃꯨ ꯑꯃꯗꯤ ꯍꯤꯡꯆꯥꯕꯤ ꯂꯥꯏꯃꯨ ꯃꯈꯣꯏ ꯑꯅꯤꯒꯤ ꯃꯈꯨꯠꯇ ꯃꯍꯥꯛꯇꯣ ꯉꯁꯤꯗꯤ ꯃꯃꯥꯏ ꯈꯨꯔꯦ꯫ ꯇꯧꯔꯤꯕ ꯄꯨꯝꯅꯃꯛ ꯑꯁꯦ ꯄꯤꯁꯛꯅ ꯇꯧꯍꯜꯂꯤꯕꯅꯤ ꯍꯥꯏꯕꯁꯤ ꯈꯜꯂꯨꯕꯗ ꯃꯍꯥꯛ ꯍꯦꯟꯅ ꯁꯥꯎꯅꯤꯡꯕ ꯍꯥꯏꯕꯗꯨ ꯑꯣꯏꯔꯦ꯫ ꯃꯁꯤꯗꯒꯤꯗꯤ ꯑꯃꯨꯁꯅꯥꯅ ꯂꯃꯟ ꯈꯨꯝꯗꯅ ꯈꯛ ꯇꯣꯛꯂꯣꯏ ꯍꯥꯏꯗꯨꯅ ꯈꯨꯇꯨꯝ ꯁꯤꯡꯗꯨꯅ ꯂꯩꯔꯤ꯫ ꯑꯁꯨꯝꯅ ꯂꯩꯔꯤꯉꯩ ꯑꯃꯨꯁꯅꯥꯒꯤ ꯃꯅꯥꯛꯇ ꯂꯩꯔꯤꯕ ꯂꯥꯏꯃꯨ ꯑꯃꯗꯤ ꯍꯤꯡꯆꯥꯕꯤ ꯂꯥꯏꯃꯨ ꯍꯅꯨꯕꯤ ꯃꯈꯣꯏ ꯑꯅꯤꯅ "ꯉꯁꯤꯒꯤꯗꯤ ꯑꯩꯈꯣꯏ ꯍꯜꯂꯒꯦ. ꯃꯇꯨꯡ ꯑꯃꯨꯛ ꯍꯟꯅ ꯑꯩꯈꯣꯏꯗ ꯀꯧꯔꯛꯂꯒꯅꯨ. ꯅꯪꯒꯨꯝꯕ ꯃꯇꯤꯛ ꯆꯥꯗꯕ ꯑꯃꯥꯏꯕ ꯑꯃꯗ ꯑꯩꯈꯣꯏꯅ ꯃꯇꯝ ꯃꯥꯡꯍꯟꯒꯗꯕ ꯅꯠꯇꯦ" ꯍꯥꯏꯗꯨꯅ ꯆꯩꯔꯝꯂꯒ ꯃꯐꯝ ꯑꯗꯨꯗꯒꯤ ꯃꯥꯡꯈꯤ꯫ ꯍꯤꯡꯆꯥꯕꯤ ꯂꯥꯏꯃꯨ ꯍꯅꯨꯕꯤ ꯑꯗꯨꯅ ꯍꯦꯛ ꯃꯥꯡꯈꯤꯕꯒ ꯂꯥꯏꯃꯨ ꯑꯗꯣ ꯑꯃꯨꯁꯅꯥꯒꯤ ꯃꯃꯥꯡꯗ ꯐꯥꯎꯗꯣꯔꯛꯂꯤ꯫ ꯑꯗꯨꯗꯨꯒ ꯑꯃꯨꯁꯅꯥꯗ ꯑꯣꯟꯁꯤꯟꯗꯨꯅ "ꯉꯁꯤꯗꯒꯤ ꯆꯍꯤ ꯈꯔꯒꯤ ꯃꯇꯨꯡꯗ ꯅꯍꯥꯛ ꯑꯩꯒꯤ ꯏꯇꯨꯡ ꯏꯟꯒꯗꯕꯅꯤ. ꯋꯥꯐꯝ ꯑꯁꯤꯗ ꯅꯍꯥꯛꯅ ꯌꯥꯔꯕꯗꯤ ꯐꯩ, ꯌꯥꯗ꯭ꯔꯕꯗꯤ ꯅꯪꯒꯤ ꯏꯃꯨꯡ ꯃꯅꯨꯡ ꯄꯨꯝꯅꯃꯛ ꯑꯩꯅ ꯀꯔꯤ ꯇꯧꯔꯛꯄꯒꯤ ꯌꯦꯡꯉꯨ" ꯍꯥꯏꯔꯝꯂꯒ ꯃꯥꯡꯈ꯭ꯔꯤ꯫ ꯁꯥꯟꯅꯔꯤꯕ ꯋꯥꯔꯤꯁꯤꯡ ꯑꯗꯨ ꯇꯥꯔꯨꯕꯗ ꯒꯦꯄꯦꯛꯁꯅ "ꯑꯣ, ꯃꯣꯏꯒꯤ ꯂꯥꯏꯃꯨ ꯍꯤꯡꯆꯥꯕꯤ ꯂꯥꯏꯃꯨꯁꯤꯡꯁꯤꯁꯨ ꯋꯥꯔꯤ ꯁꯥꯟꯅꯕ ꯌꯥꯏꯗꯅ. ꯑꯃꯥꯏꯕꯁꯤꯡꯅ ꯇꯧꯔꯤꯕꯁꯤꯗꯤ ꯇꯥꯏꯕꯪ ꯃꯤ ꯃꯁꯛ ꯊꯤꯕ ꯂꯣꯏꯅꯕꯒ ꯆꯞ ꯃꯥꯟꯅꯕꯖꯥꯠꯅꯤ. ꯑꯩꯁꯨ ꯑꯃꯥꯏꯕ ꯇꯝꯗꯕ ꯌꯥꯗ꯭ꯔꯦ. ꯑꯃꯥꯏꯕ ꯇꯝꯂꯒ ꯑꯩꯕꯨ ꯉꯁꯤ ꯑꯋꯥꯕ ꯄꯤꯔꯤꯕ ꯊꯦꯝꯕꯨꯡ ꯃꯥꯒꯤ ꯃꯊꯛꯇ ꯂꯃꯟ ꯈꯨꯝꯗꯕ ꯌꯥꯗꯦ." ꯑꯁꯨꯝꯅ ꯈꯜꯂꯒ ꯒꯦꯄꯦꯛꯁꯅ ꯊꯣꯡꯒ꯭ꯔꯥ ꯑꯗꯨꯗꯒꯤ ꯌꯥꯝꯅ ꯋꯥꯅ ꯀꯥꯈꯠꯂꯛꯏ꯫ ꯑꯗꯨꯝꯅ ꯀꯥꯈꯠꯂꯛꯂꯒ ꯑꯃꯥꯏꯕ ꯑꯃꯨꯁꯅꯥꯗ "ꯑꯣꯖꯥ ꯑꯃꯥꯏꯕ, ꯍꯧꯖꯤꯛ ꯑꯩꯈꯣꯏꯅ ꯇꯧꯒꯗꯕꯁꯤꯕꯨ ꯀꯔꯤꯅꯣ?
ꯑꯩꯗꯤ ꯋꯥꯕꯅ ꯁꯤꯒꯗꯧꯔꯦ ꯈꯣꯡ ꯊꯥꯡꯗꯣ ꯆꯠꯄ ꯉꯝꯗꯗꯨꯅ ꯎꯞꯂꯒ ꯀꯥꯔꯛꯂꯤꯕ ꯑꯁꯤꯅꯤ ꯑꯩ ꯁ꯭ꯋꯥꯏꯗ ꯉꯥꯏꯍꯥꯛꯇ ꯍꯟꯗꯣꯛꯈꯤꯒꯦ ꯑꯁꯣꯝꯅ ꯍꯥꯏꯔꯒ ꯃꯍꯥꯛ ꯑꯗꯣ ꯂꯩꯅꯥꯡ ꯊꯛꯂꯨꯕꯒꯤ ꯌꯥꯝꯅ ꯂꯦꯞꯇꯅ ꯏꯁꯤꯡ ꯐꯠꯇꯕꯁꯤꯡ ꯑꯗꯨ ꯑꯣꯠꯊꯣꯛꯂꯤ ꯑꯗꯨꯝꯅ ꯒꯦꯄꯦꯛꯁꯅ ꯇꯧꯔꯤꯕꯗꯣ ꯑꯃꯨꯁꯅꯥꯅ ꯃꯃꯤꯠ ꯈꯥꯅ ꯌꯦꯡꯗꯨꯅ ꯂꯩꯔꯤ ꯉꯁꯤ ꯊꯣꯛꯂꯤꯕ ꯊꯧꯗꯣꯛ ꯈꯨꯗꯤꯡꯃꯛ ꯑꯁꯦ ꯃꯍꯥꯛꯅ ꯄꯣꯠꯁꯛ ꯑꯗꯣ ꯄꯤꯁꯛꯀꯤ ꯃꯈꯨꯠꯇ ꯇꯥꯍꯟꯈꯤꯕꯗꯒꯤ ꯊꯧꯗꯣꯛ ꯑꯁꯦ ꯊꯣꯛꯂꯤꯕꯅꯤ ꯀꯔꯤꯒꯨꯝꯕꯗ ꯃꯍꯥꯛꯅ ꯄꯣꯠꯁꯛ ꯑꯗꯣ ꯅꯤꯡꯊꯤꯅ ꯐꯨꯝꯂꯝꯕ ꯊꯣꯛꯂꯕꯗꯤ ꯉꯁꯤ ꯑꯩꯈꯣꯏꯅ ꯋꯥꯔꯤꯕꯁꯦ ꯋꯥꯔꯝꯂꯣꯏ ꯍꯥꯏꯗꯨꯅ ꯈꯟꯗꯨꯅ ꯑꯃꯨꯁꯅꯥꯗꯤ ꯒꯦꯐꯦꯛꯁꯇ ꯌꯥꯝꯅ ꯁꯥꯎꯅ ꯌꯦꯡꯗꯨꯅ ꯂꯩꯔꯤꯕꯅꯤ ꯃꯁꯤꯗꯒꯤꯗꯤ ꯒꯦꯐꯦꯛꯁꯅ ꯑꯃꯨꯁꯅꯥꯗ ꯑꯣꯖꯥ ꯑꯃꯥꯏꯕ ꯊꯕꯨꯡꯗꯅꯦ ꯐꯠꯇꯕ ꯊꯕꯛ ꯇꯧꯕꯒꯤ ꯋꯥꯐꯝꯗꯣ ꯃꯗꯨ ꯇꯣꯛꯄꯤꯔꯣ ꯑꯩ ꯁꯨꯃꯥꯏꯅ ꯁꯨꯝ ꯇꯧꯔꯗꯤ ꯑꯩ ꯁꯣꯏꯗꯅ ꯁꯤꯔꯒꯅꯤ ꯑꯗꯨꯅ ꯑꯩ ꯍꯥꯏꯖꯔꯤꯕꯁꯤꯅꯤ ꯃꯉꯣꯟꯗ ꯑꯃꯨꯛ ꯍꯟꯅ ꯁꯤꯒꯨꯝꯕ ꯊꯕꯛ ꯑꯁꯦ ꯑꯩ ꯇꯧꯔꯔꯣꯏ ꯑꯣꯖꯥ ꯑꯗꯨꯅ ꯃꯟꯇ꯭ꯔꯁꯤꯡ ꯑꯗꯣ ꯍꯟꯗꯣꯛꯄꯤꯈ꯭ꯔꯣ ꯑꯗꯨꯝꯅ ꯍꯥꯏꯔꯛꯄꯗꯨꯗ ꯑꯃꯨꯁꯅꯥꯅ ꯀꯔꯤ ꯅꯪꯒꯤꯗꯃꯛꯇ ꯈꯨꯕꯥꯛꯇ ꯍꯥꯞꯇꯨꯅ ꯊꯋꯥꯏ ꯈꯨꯕꯥꯛꯇ ꯍꯥꯞꯇꯨꯅ ꯍꯣꯠꯅꯔꯤꯕ ꯑꯩꯕꯨ ꯅꯪꯅ ꯈꯜꯂꯤꯕꯕꯨ ꯑꯩꯅ ꯉꯝꯂꯔꯣꯏ ꯄꯤꯁꯛꯅ ꯑꯣꯏꯅ ꯉꯝꯂꯤ ꯁꯤꯅꯤꯅꯦ ꯑꯦ ꯑꯣꯖꯥ ꯑꯩ ꯑꯗꯨꯒꯨꯝꯕ ꯑꯃꯠꯇ ꯈꯟꯕ ꯂꯩꯖꯗꯦ ꯑꯩ ꯊꯕꯣꯡꯒ ꯊꯦꯡꯅꯕ ꯉꯝꯃꯔꯣꯏ ꯑꯩ ꯃꯤ ꯅꯦꯛꯂꯒ ꯃꯥꯕꯨ ꯐꯣꯟꯕꯅ ꯍꯦꯟꯅ ꯐꯔꯝꯒꯗꯕꯅꯤ ꯑꯁꯤꯒꯨꯝꯂꯕ ꯒꯦꯄꯦꯛꯁꯀꯤ ꯈꯣꯏꯗꯧ ꯁꯤꯛꯂꯕ ꯋꯥꯁꯤꯡ ꯑꯁꯤ ꯇꯥꯔꯨꯕꯗ ꯑꯃꯨꯁꯅꯥꯅ ꯐꯔꯦ ꯒꯦꯄꯦꯛꯁ ꯅꯍꯥꯛꯅꯁꯨ ꯑꯗꯨ ꯌꯧꯅ ꯑꯩꯕꯨ ꯊꯥꯖꯗ꯭ꯔꯕꯅꯤꯅ ꯅꯍꯥꯛ ꯅꯌꯨꯝꯗ ꯍꯜꯂꯨ ꯑꯗꯨꯕꯨ ꯑꯩꯗꯤ ꯑꯃꯥꯏꯕ ꯄꯤꯁꯛꯀ ꯂꯝꯕꯥ ꯇꯧꯅꯈꯤꯒꯅꯤ ꯑꯩꯅ ꯃꯥꯕꯨ ꯀꯌꯥꯒꯤ ꯃꯇꯤꯛ ꯑꯣꯠ ꯅꯩꯕ ꯉꯝꯕꯒꯦ ꯍꯥꯏꯕꯗꯣ ꯌꯦꯡꯍꯟꯈꯤꯒꯦ ꯃꯥꯅ ꯍꯩꯕꯅ ꯀꯌꯥ ꯌꯥꯝꯅ ꯍꯩꯕ ꯑꯩꯅ ꯍꯩꯕꯅ ꯀꯌꯥ ꯌꯥꯝꯅ ꯍꯩꯕꯒꯦ ꯍꯥꯏꯕꯗꯣ ꯎꯠꯂꯝꯈꯤꯒꯦ ꯐꯔꯦ ꯅꯍꯥꯛꯁꯨ ꯌꯨꯝꯗ ꯍꯜꯂꯨ ꯀꯩꯅꯣꯅꯦ ꯑꯣꯖꯥ ꯑꯊꯦꯡꯕ ꯑꯍꯤꯡ ꯑꯁꯤꯗ ꯑꯩꯕꯨ ꯌꯨꯝꯗ ꯍꯜꯂꯣ ꯇꯥꯛꯄꯤꯔꯤꯕꯁꯤꯕꯨ ꯑꯩ ꯑꯗꯨꯛ ꯌꯥꯝꯅ ꯄꯥꯡꯗꯕ ꯀꯤꯒꯟꯕ ꯅꯪꯅ ꯀꯔꯤꯒꯤꯗꯃꯛꯇ ꯑꯁꯤꯒꯨꯝꯕ ꯊꯕꯛ ꯑꯁꯤ ꯇꯧꯅꯤꯡꯂꯤꯕꯅꯣ ꯆꯠꯂꯣ ꯑꯩꯅ ꯍꯥꯏꯔꯤꯕꯁꯤꯅꯤ ꯑꯩꯒꯤ ꯏꯅꯥꯛꯇ ꯀꯨꯏꯅ ꯂꯦꯞꯂꯒꯅꯨꯀꯣ ꯈꯣꯏꯗꯧ ꯁꯥꯎꯒꯠꯂꯛꯇꯅ ꯅꯪ ꯑꯣꯏꯅ ꯁꯣꯔ ꯁꯠꯀꯅꯤ ꯍꯩ ꯑꯃꯨꯁꯅꯥꯒꯤ ꯋꯥꯐꯝ ꯑꯗꯨ ꯇꯥꯕꯗ ꯒꯦꯄꯦꯛꯁ ꯀꯤꯔꯛꯂꯗꯨꯅ ꯃꯌꯨꯝꯂꯣꯝꯗ ꯄꯔꯞ ꯂꯥꯛꯂꯤ ꯑꯁꯣꯝꯗꯅ ꯑꯃꯨꯁꯅꯥꯗꯣ ꯌꯥꯝꯅ ꯁꯥꯎꯅ ꯉꯁꯤꯒꯤꯗꯤ ꯋꯥꯕꯅ ꯏꯁꯥꯁꯤ ꯂꯣꯏꯔꯦ ꯊꯕꯛ ꯑꯁꯤꯁꯨ ꯆꯤꯛ ꯂꯥꯎꯔꯦ ꯁꯣꯔ ꯍꯣꯟꯕꯗ ꯋꯥꯔꯤ ꯃꯔꯝ ꯑꯗꯨꯅ ꯍꯌꯦꯡꯗꯒꯤ ꯊꯕꯛ ꯍꯧꯔꯒꯦ ꯑꯩꯅ ꯍꯩꯖꯕ ꯂꯩꯋꯥ ꯃꯟꯇ꯭ꯔ ꯀꯌꯥ ꯁꯣꯟꯗꯨꯅ ꯑꯃꯥꯏꯕ ꯄꯤꯁꯛ ꯅꯍꯥꯛ ꯍꯌꯦꯡꯒꯤ ꯅꯨꯃꯤꯠꯇ ꯁꯣꯏꯗꯅ ꯂꯣꯏꯁꯤꯜꯂꯒꯦ ꯍꯥꯏꯕ ꯋꯥꯐꯝ ꯃꯍꯥꯛꯅ ꯈꯜꯂꯗꯨꯅ ꯏꯃꯨꯡꯂꯣꯝꯗ ꯆꯪꯈꯤ ꯁꯣꯝꯗꯅ ꯑꯃꯥꯏꯕ ꯄꯤꯁꯛꯇꯣ ꯃꯍꯥꯛꯀꯤ ꯇꯧꯔꯤꯕ ꯊꯕꯛꯁꯤꯡ ꯑꯗꯨ ꯄꯨꯡꯂꯣꯏ ꯂꯣꯏꯁꯤꯜꯂꯝꯂꯒ ꯃꯍꯥꯛꯁꯨ ꯏꯃꯨꯡꯂꯣꯝꯗ ꯆꯪꯗꯨꯅ ꯅꯨꯡꯉꯥꯏꯅ ꯄꯣꯊꯥꯈ꯭ꯔꯦ ꯇꯧꯔꯤꯕ ꯊꯕꯛ ꯈꯨꯗꯤꯡꯃꯛꯇ ꯑꯃꯥꯏꯕ ꯄꯤꯁꯛꯅ ꯉꯝꯗꯨꯅꯇ ꯂꯥꯛꯂꯤꯕꯅꯤ ꯑꯃꯨꯁꯅꯥꯅ ꯉꯁꯤ ꯐꯥꯎꯕꯗ ꯉꯝꯕ ꯑꯃꯠꯇ ꯂꯩꯇꯦ ꯃꯔꯝ ꯑꯗꯨꯅ ꯑꯃꯥꯏꯕ ꯄꯤꯁꯛ ꯃꯁꯥꯗ ꯑꯀꯤꯕ ꯑꯃꯠꯇ ꯌꯥꯎꯗꯅ ꯅꯨꯡꯉꯥꯏꯅ ꯇꯨꯝꯗꯨꯅ ꯂꯩꯊꯣꯛꯂꯤꯕꯅꯤ ꯑꯁꯨꯝꯅ ꯇꯧꯗꯨꯅ ꯃꯇꯝ ꯑꯗꯨ ꯍꯧꯈ꯭ꯔꯦ ꯃꯊꯪꯒꯤ ꯅꯣꯡꯉꯥꯜꯂꯤ ꯅꯣꯡꯉꯥꯜꯂꯛꯄ ꯑꯗꯨꯗ ꯁꯣꯝꯗ ꯒꯦꯄꯦꯛꯁꯇꯣ ꯃꯌꯨꯝꯗ ꯌꯥꯝꯅ ꯅꯨꯡꯉꯥꯏꯅ ꯇꯨꯝꯂꯝꯕꯗꯒꯤ ꯃꯍꯥꯛꯀꯤ ꯅꯨꯄꯤꯅ ꯀꯟꯅ ꯀꯧꯔꯛꯄꯗꯒꯤ ꯒꯦꯄꯦꯛꯁꯇꯣ ꯀꯩꯗꯧꯔꯕꯖꯥꯠꯅꯣ ꯍꯥꯏꯗꯨꯅ ꯍꯧꯒꯠꯂꯛꯂꯤ ꯑꯗꯨꯗꯨꯒ ꯍꯥꯏ ꯀꯩꯗꯧꯔꯒꯦꯅꯦ ꯅꯪꯕꯣ ꯑꯗꯨꯝꯅ ꯀꯧꯔꯛꯄꯗꯨꯗ ꯒꯦꯄꯦꯛꯁꯀꯤ ꯅꯨꯄꯤꯅ ꯑꯃꯨꯛꯇ ꯃꯄꯥꯟꯗ ꯊꯣꯔꯛꯎ ꯀꯔꯤꯅꯣꯃ ꯌꯦꯡꯉꯨ ꯂꯥꯎ ꯍꯥꯏꯗꯨꯅ ꯀꯧꯔꯛꯂꯤ ꯑꯗꯨꯝꯅ ꯀꯧꯔꯛꯄꯗꯨꯗ ꯒꯦꯄꯦꯛꯁ ꯃꯄꯥꯟꯂꯥꯡꯗ ꯄꯔꯞ ꯊꯣꯔꯛꯂꯤ ꯑꯗꯨꯒ ꯃꯍꯥꯛꯀꯤ ꯅꯨꯄꯤꯗ ꯀꯔꯤꯅꯣ ꯀꯅꯥ ꯀꯩꯗꯧꯔꯦ ꯍꯥꯏꯕꯅꯣ ꯍꯥꯏꯗꯨꯅ ꯍꯪꯂꯤ ꯃꯇꯝ ꯑꯗꯨꯗ ꯃꯈꯣꯏꯒꯤ ꯌꯨꯝꯗ ꯂꯣꯏꯖꯕ ꯍꯨꯏ ꯑꯗꯨꯅ ꯁꯤꯗꯨꯅ ꯂꯩꯔꯝꯂꯤꯕꯗꯨ ꯎꯔꯤ ꯃꯗꯨ ꯎꯕꯗ ꯒꯦꯄꯦꯛꯁꯇꯤ ꯄꯨꯡꯉꯛ ꯉꯛꯏ ꯇꯧꯔꯤꯕꯁꯤꯡ ꯑꯁꯦ ꯊꯕꯨꯡꯅ ꯑꯃꯥꯏꯕ ꯇꯥꯟꯅꯔꯒ ꯇꯧꯔꯛꯂꯤꯕꯅꯤ ꯍꯥꯏꯗꯨꯅ ꯃꯕꯨꯛꯅꯤꯡꯗ ꯈꯜꯂꯤ ꯃꯇꯝ ꯑꯗꯨꯗ ꯒꯦꯄꯦꯛꯁꯀꯤ ꯅꯨꯄꯤꯅ ꯀꯔꯤꯅꯣ ꯉꯔꯥꯡꯗ ꯆꯥꯛ ꯆꯥꯈꯤꯕ ꯍꯨꯏꯅꯤ ꯑꯗꯨꯒ ꯉꯁꯤ ꯁꯤꯔꯝꯂꯤꯕꯁꯤꯅ ꯀꯔꯝꯍꯥꯏꯅ ꯇꯧꯔꯤꯕꯖꯥꯠꯅꯣ ꯃꯁꯤ ꯄꯨꯝꯅꯃꯛ ꯊꯕꯨꯡꯅ ꯇꯧꯕ ꯅꯠꯇꯅ ꯀꯅꯥꯅ ꯑꯣꯏꯒꯅꯤ ꯃꯥꯅ ꯆꯥꯅꯕ ꯄꯣꯠꯇ ꯍꯨ ꯍꯥꯞꯆꯤꯟꯕꯗꯒꯤ ꯍꯨ ꯑꯗꯨ ꯆꯥꯔꯨꯕꯗꯒꯤ ꯍꯨꯏ ꯑꯁꯤꯅ ꯁꯤꯕ ꯁꯣꯏꯗꯅ ꯑꯣꯏꯔꯝꯒꯅꯤ ꯃꯁꯦ ꯈ꯭ꯋꯥꯏꯗꯒꯤ ꯐꯠꯇꯕ ꯏꯃꯨꯡꯒꯤ ꯃꯤꯅꯤꯁꯤ ꯋꯥꯐꯝ ꯑꯗꯨꯗ ꯒꯦꯄꯦꯛꯁꯀꯤ ꯅꯨꯄꯤꯅ ꯀꯔꯤꯅꯣ ꯍꯥꯏꯗꯨꯕꯣ ꯍꯨ ꯊꯛꯂꯕꯗꯤ ꯁꯤꯗ ꯑꯣꯔꯒ ꯁꯤꯔꯣꯏꯗ꯭ꯔꯣ ꯃꯁꯤ ꯊꯕꯨꯡꯒꯤ ꯃꯤꯆꯪꯗꯒ ꯆꯪꯒꯗꯅ ꯂꯣꯏꯁꯜꯂꯨ ꯊꯕꯨꯡꯒꯤ ꯃꯅꯥꯛꯇ ꯊꯤꯟꯕꯤꯒꯦ ꯅꯪ ꯑꯁ ꯀꯔꯤꯅꯣꯗ ꯀꯔꯤ ꯋꯥꯉꯥꯡ ꯁꯉꯥꯡꯅꯣ ꯃꯤꯅ ꯇꯥꯔꯦ ꯀꯔꯤ ꯈꯟꯗꯣꯔꯤꯒꯦ ꯁꯨꯝ ꯇꯥꯟꯅꯕꯒꯤ ꯋꯥꯅꯤ ꯇꯥꯟꯅꯒꯦꯔꯥ ꯇꯥꯟꯅꯔꯣꯏꯔꯥ ꯑꯩ ꯍꯧꯖꯤꯛꯃꯛ ꯑꯣꯖꯥ ꯑꯃꯥꯏꯕꯒꯤ ꯃꯅꯥꯛꯇ ꯆꯠꯇꯕ ꯌꯥꯗꯦ ꯀꯔꯤ ꯍꯥꯏꯕ ꯑꯃꯥꯏꯕ ꯍꯥꯏꯕ ꯑꯩꯅ ꯉꯔꯥꯡ ꯑꯍꯤꯡ ꯑꯊꯦꯡꯕꯗ ꯍꯜꯂꯛꯂꯤꯕꯗꯨꯁꯨ ꯊꯕꯨꯡꯕꯨ ꯃꯥꯏꯊꯤꯕ ꯄꯤꯅꯕꯒꯤꯗꯃꯛꯇ ꯍꯣꯠꯅꯕꯗ ꯑꯩ ꯑꯁꯤ ꯁꯤꯔꯝꯗꯧꯔꯕꯅꯤ ꯄꯨꯈ꯭ꯔꯤ ꯑꯗꯨꯒꯤ ꯏꯔꯣꯟꯅꯨꯡ ꯑꯗꯨꯗ ꯂꯨꯞꯁꯤꯟꯗꯨꯅ ꯑꯩꯁꯦ ꯀꯌꯥꯗ ꯋꯥꯔꯨꯔꯤꯕ ꯑꯗꯨꯕꯨ ꯑꯃꯥꯏꯕ ꯑꯃꯨꯁꯅꯥꯅ ꯑꯩꯕꯨ ꯀꯟꯕꯤꯔꯛꯈꯤꯕꯅꯤ ꯑꯗꯨꯅ ꯑꯩ ꯑꯣꯖꯥ ꯑꯃꯥꯏꯕ ꯑꯗꯨꯒꯤ ꯃꯅꯥꯛꯇ ꯆꯠꯇꯕ ꯁꯨꯡꯌꯥ ꯌꯥꯗꯦ ꯑꯩꯅ ꯍꯜꯂꯛꯇ꯭ꯔꯤ ꯐꯥꯎꯕꯗ ꯅꯍꯥꯛ ꯍꯨꯏ ꯑꯁꯦ ꯐꯨꯝꯖꯤꯜꯂꯝꯕ ꯌꯥꯔꯣꯏ ꯀꯔꯤꯅꯣ ꯐꯤ ꯑꯃꯅ ꯀꯨꯞꯁꯤꯜꯂꯒ ꯊꯅꯝꯃꯨꯀꯣ ꯑꯁꯨꯝꯅ ꯍꯥꯏꯔꯝꯂꯒ ꯒꯦꯄꯦꯛꯁ ꯑꯃꯥꯏꯕ ꯑꯃꯨꯁꯅꯥꯒꯤ ꯃꯅꯥꯛꯇ ꯄꯔꯞ ꯂꯥꯛꯂꯤ ꯁꯣꯝꯗꯅ ꯑꯃꯨꯁꯅꯥ ꯍꯣꯔꯦꯟ ꯑꯃꯥꯏꯕ ꯄꯤꯁꯛꯀ ꯂꯥꯟꯊꯦꯡꯅꯕꯒꯤꯗꯃꯛꯇ ꯁꯦꯝ ꯁꯥꯗꯨꯅ ꯂꯩꯔꯤ
Kari karam tauraga amai ba pisakpu mati ba pigani mahana ngaloi da thabak se kari leiba ke haiduna asum khan lingai matam maduda gepex to par lakli aruduga oza oza yena khasi da phamlaga kari dhyan to biri bano oh nang amuk lakdabra hayo kari taure kari amuk tana se haibano ngarang gi adudagi hena sathi ba thabak ama ai khoi da nangan khisi haibro pukri manung aduda minute khara leibadu hento khidana pung khara oina leige haibro as oza adugumba amata natte se aina yaman nuksina luna chana tawduna thamjaba aigi huido ngasi ayuk yahoropada sidro leiramle oza kari huidu siramlaba khoi oza mado thabung to soidra oiramgani thabung natragana amai ba pisak makoina tawba soidra oiramgani ngarang mahana karigumba kharadi nawanda soidana kaplak lamlangani mado nahak leitrabanina hui aduda panbadagi huido siba soidna oiramgani thabagase panglai lai oidori ai capex oza ai wa haige munataw oza haibiyo nangna yum aduda leiringai matamda yum aduda akhak arau ki makhol gumna yamna hoba pasak ki makhol gumma ta ki ba leibra oza ai ngarang di oza ki nakta leibanina ta ja hawdri nangi no pida hango aduga ai wa haige hui ado phumba matamda makha olaga phumu aduga ai nangwanda leiwa khara take leiwa se na han son ga dabani ko aduga loisil lakpada amai ba pisaki maming panduna aina hairak ka matungi na hana leiwa son ga dabani aduga hui ado phumba matamda na hana se haibi gi tingkhang tara ga nipan yohon ga dabani aduga maitan khara adugi matung da na hana nung khrasu yohon ga dabani ko nung ado na hana ne mai da phajana ithokpa oi ga dabani fagana uza ai puna ma khangjari fare chalo huiado phumloro mi kanasu yahon ganu ko aduga se leiwa haibaduna sti leire si asiri irabani asomna hairaga amusrana pirak lewa ado puduna capex mayum lomda par laklei adugi matungda maha kinu pida hairaga huiado makhoi ki hingkhol matonda oina phumnabagi damakta tauri asomna tauri paduda capex ki rupina karino huido ge mayondubo makha walaga phumdoribra kaino phaina toribadubo karino kaino ne hui phumbugi su kha wang haidana amuk leihidro ha asiba jibani kana gumbada wardi masi ngasai da chatho khardo bani ai da nungsibagi phumge tawbagi wani wa yamna nga kanu piye asumna hairak paduta gapex ki nupi adusu wa makha amuk tarudre tumina duma gengduna leiri masidagi di gapex na amai baduna hairak papolam chedam punamak hojikti kom aduta hui aduga parana loinamak thadakhri aduga murum lewa khara su soli tawriba singa se ubada capex ki nupina karino mana tawriba sibo hui asi ko phumlaga lore aduga murum lewa ga su soli ne masi amaiba amusrana kainom ti sojan tarok lamana bane si asomna mahana murum solba aduga capex na hai tumil leyomni nangna dumna murum solobani na somda mantra sonba yareba masi I karakter na mantra sin nangmo dole sonjalakani ko wafam adu tabada mahaki nupina yare atawdabudo adum tawro aidi khara halam lagi asomna haram laga mahaki nupidi yumlomda adumak chakri gapex masidaki ti manin tamna laiwa tirwa kaya amai batuna hairak pasing do sonjalle hairaga huiado phumjin khri masidaki ti mahaga do mayumlomda halaktuna mahaki nupiga wari watai kaya masanari asomdana thabungi yumdani yum aduda karimata taruk khidraba adudati makoigi imung to yamna nungaina palari thabung do office da bagi damakta thabak tholakli matamadu da mahaki nupi yai phabina haujikti karisu to pa tawdrabanina angang do horeno mina waram lobi rusira yadi pungseng sengdriko leibagi leiba ada matam khar leikhisino mabo mapu gi banakta leibaduna bo hena mara nungai jabagum tawiko hai lal loidri hai biusini fare ai chiloki ge ko asomna haram laga thabung do chatkre masidagi di mahaki nupi yai phabitu imungda dumak thabi ingkhang suduna lehori asomdana abaiba amusana do horen abaiba bisakpu maithiba piba ngamnabagi damakta kari tawsigi haiduna wakhal mawon khalli lai saraduna lai thada basina di oraroi aduna tabada kapna ban hena phagadori bra haiduna khalli matamadu ta amusana somi kapna ban soiduna faragani
ꯑꯗꯨꯗꯤ ꯍꯣꯔꯦꯟ ꯃꯉꯣꯟꯗ ꯀꯔꯤ ꯈꯨꯠꯂꯥꯏ ꯀꯥꯞꯁꯤꯒꯦ ꯑꯁꯨꯝꯅ ꯈꯟꯗꯨꯅ ꯃꯍꯥꯛ ꯑꯗꯣ ꯍꯣꯔꯦꯟ ꯈꯨꯠꯂꯥꯏ ꯀꯥꯞꯅꯕꯒꯤꯗꯃꯛꯇ ꯁꯦꯝ ꯁꯥꯕ ꯄꯨꯝꯅꯃꯛ ꯍꯧꯈ꯭ꯔꯦ ꯑꯁꯣꯝꯗꯅ ꯀꯝꯗꯧꯔꯤ ꯑꯃꯥꯏꯕ ꯄꯤꯁꯛ ꯃꯥꯒꯤ ꯃꯉꯣꯟꯗ ꯑꯃꯥꯏꯕ ꯑꯃꯨꯁꯅꯥꯅ ꯀꯔꯤꯃꯠꯇ ꯇꯧꯔꯛꯄ ꯉꯝꯈꯤꯗꯕ ꯑꯗꯨꯗ ꯃꯁꯥ ꯑꯗꯣ ꯌꯥꯝꯅ ꯍꯔꯥꯎꯅ ꯅꯨꯡꯉꯥꯏꯅ ꯂꯩꯊꯣꯛꯂꯤ ꯃꯁꯤꯒꯤ ꯃꯇꯨꯡ ꯑꯃꯥꯏꯕ ꯄꯤꯁꯛ ꯑꯃꯨꯁꯅꯥꯅ ꯀꯔꯤ ꯇꯧꯔꯛꯀꯗꯕꯅꯣ ꯍꯥꯏꯕ ꯈꯪꯗꯕꯅꯤꯅ ꯃꯍꯥꯛꯁꯨ ꯏꯀꯣꯝ ꯀꯣꯝꯅ ꯊꯕꯛ ꯏꯪꯈꯥꯡ ꯁꯨꯗꯨꯅ ꯂꯩꯊꯣꯛꯂꯤ ꯑꯃꯨꯁꯅꯥꯗꯤ ꯁꯣꯝꯗ ꯍꯣꯔꯦꯟ ꯅꯨꯃꯤꯗꯥꯡ ꯀꯔꯤꯒꯨꯝꯕ ꯈꯔꯗꯤ ꯇꯧꯔꯒꯦ ꯍꯥꯏꯕ ꯋꯥꯈꯜ ꯑꯃꯗ ꯌꯥꯝꯅ ꯆꯦꯠꯅ ꯊꯕꯛ ꯈꯔꯗꯃꯛ ꯇꯧꯗꯨꯅ ꯂꯩꯔꯤ ꯑꯁꯨꯝꯅ ꯇꯧꯗꯨꯅ ꯃꯇꯝ ꯑꯗꯨ ꯍꯧꯈ꯭ꯔꯦ ꯅꯨꯃꯤꯠ ꯑꯗꯨꯒꯤ ꯅꯨꯃꯤꯗꯥꯡꯅꯤ ꯃꯇꯝ ꯑꯗꯨꯗ ꯑꯃꯥꯏꯕ ꯑꯃꯨꯁꯅꯥ ꯃꯍꯥꯛꯀꯤ ꯂꯥꯏꯁꯟꯅꯐꯝ ꯑꯣꯏꯔꯤꯕ ꯍꯩꯈꯥ ꯃꯈꯣꯡ ꯑꯗꯨꯗ ꯂꯥꯛꯂꯤ ꯃꯇꯝꯗꯣ ꯌꯥꯝꯅ ꯉꯜꯂꯤ ꯄꯨꯡ 8:30 ꯈꯔ ꯍꯦꯜꯂꯛꯄꯗ ꯉꯥꯏꯔꯤꯕꯅꯤ 9 ꯇꯥꯁꯤꯜꯂꯛꯄꯗ ꯉꯥꯏꯔꯤꯕꯅꯤ ꯃꯇꯝ ꯑꯗꯨꯗ ꯑꯃꯨꯁꯅꯥ ꯍꯩꯈꯥ ꯃꯈꯣꯡ ꯑꯗꯨꯗ ꯐꯝꯊꯔꯒ ꯈꯪꯒꯅꯤ ꯑꯃꯥꯏꯕ ꯄꯤꯁꯛ ꯅꯪ ꯉꯁꯤꯗꯤ ꯑꯃꯥꯏꯕ ꯑꯃꯨꯁꯅꯥ ꯑꯩꯁꯦ ꯀꯌꯥꯒꯤ ꯃꯇꯤꯛ ꯍꯩꯊꯣꯏ ꯁꯤꯡꯊꯣꯏꯕꯒꯦ ꯍꯥꯏꯕꯗꯨ ꯈꯪꯍꯜꯂꯒꯦꯗꯣ ꯑꯁꯨꯝꯅ ꯈꯜꯂꯒ ꯑꯃꯥꯏꯕ ꯑꯃꯨꯁꯅꯥꯅ ꯃꯃꯤꯠ ꯎꯏꯁꯤꯜꯂꯒ ꯂꯥꯏꯔꯣꯟ ꯈꯔ ꯁꯣꯜꯂꯒ ꯃꯍꯥꯛꯅ ꯄꯥꯏꯔꯤꯕ ꯇꯦꯟꯖꯩ ꯑꯗꯣ ꯀꯥꯞꯊꯣꯛꯈꯤ ꯑꯁꯨꯝꯅ ꯀꯥꯞꯂꯛꯄ ꯑꯗꯨꯗ ꯑꯁꯣꯝꯗ ꯑꯃꯥꯏꯕ ꯄꯤꯁꯛꯇꯣ ꯃꯁꯨ ꯅꯨꯄꯥꯒ ꯄꯨꯟꯅ ꯐꯨꯡꯒꯥꯗ ꯐꯝꯗꯨꯅ ꯋꯥꯔꯤ ꯁꯥꯗꯨꯅ ꯂꯩꯔꯤꯉꯩ ꯇꯥꯟꯖꯥꯅꯤ ꯃꯇꯝ ꯑꯗꯨꯗ ꯃꯈꯣꯏꯒꯤ ꯌꯨꯝꯗ ꯑꯀꯟꯕ ꯅꯣꯡꯂꯩ ꯅꯨꯡꯁꯤꯠ ꯀꯌꯥ ꯁꯤꯠꯄ ꯍꯧꯔꯛꯂꯤ ꯑꯗꯨꯃ ꯇꯧꯔꯛꯄꯗꯨꯗ ꯑꯃꯥꯏꯕ ꯄꯤꯁꯛ ꯈꯪꯍꯧꯗꯅ ꯐꯨꯛ ꯍꯧꯒꯠꯂꯤ ꯑꯗꯨꯒ ꯃꯄꯥꯟꯂꯣꯝꯗ ꯄꯔꯞ ꯆꯦꯟꯊꯣꯛꯈꯤ ꯑꯗꯨꯒ ꯊꯣꯡ ꯑꯗꯣ ꯒꯨꯔꯣꯡ ꯒꯔꯥꯡ ꯂꯥꯎꯅ ꯍꯥꯡꯗꯣꯛꯂꯒ ꯃꯄꯥꯟꯗ ꯆꯦꯟꯊꯣꯛꯂꯒ ꯃꯥꯡꯒꯣꯜꯒꯤ ꯙꯥꯔꯤ ꯑꯗꯨꯗ ꯂꯦꯞꯂꯒ ꯌꯥꯝꯅ ꯃꯨꯟꯅ ꯁꯥꯎꯅ ꯌꯦꯡꯗꯨꯅ ꯂꯩꯔꯤ ꯑꯃꯥꯏꯕ ꯄꯤꯁꯛꯀꯤ ꯇꯧꯔꯤꯕ ꯃꯑꯣꯡ ꯑꯗꯨꯗ ꯌꯨꯝ ꯑꯗꯨꯗ ꯂꯩꯔꯤꯕꯁꯤꯡ ꯑꯗꯣ ꯏꯄꯥ ꯄꯥꯈꯠꯂꯤ ꯀꯔꯤꯅꯣ ꯃꯥꯅ ꯇꯧꯔꯤꯕꯁꯤꯕꯨ ꯍꯥꯏꯗꯨꯅ ꯇꯥꯟꯖꯥ ꯑꯗꯨꯃꯛꯀꯗ ꯃꯈꯣꯏꯒꯤ ꯌꯨꯝ ꯑꯗꯨ ꯇꯝꯅ ꯑꯈꯥꯛ ꯑꯔꯥꯎ ꯑꯃ ꯃꯈꯣꯜ ꯍꯧꯅ ꯇꯥꯈꯤ ꯅꯣꯡꯁꯨ ꯇꯥꯕ ꯅꯠꯇꯦ ꯃꯪꯕꯁꯨ ꯅꯠꯇꯦ ꯊꯥꯕꯜ ꯅꯤꯡꯊꯤꯅ ꯐꯔꯤꯕꯅꯤ ꯑꯗꯨꯒꯨꯝꯂꯕ ꯃꯇꯝ ꯑꯗꯨꯗ ꯅꯣꯡ ꯀꯟꯅ ꯈꯥꯛꯈꯤꯕ ꯑꯗꯨꯗ ꯌꯨꯝ ꯑꯗꯨꯗ ꯂꯩꯔꯤꯕ ꯃꯤꯁꯤꯡ ꯑꯗꯣ ꯈꯪꯄ꯭ꯔꯦꯛ ꯈꯪꯉꯤ ꯀꯔꯤꯅꯣ ꯍꯧꯖꯤꯛꯀꯤꯗꯨꯗꯤ ꯍꯥꯏꯗꯨꯅ ꯃꯈꯣꯏ ꯑꯗꯣ ꯃꯤꯄꯥꯏ ꯊꯕꯥꯏꯅꯔꯤ ꯃꯇꯝ ꯑꯗꯨꯗ ꯑꯃꯥꯏꯕ ꯄꯤꯁꯛꯅ ꯑꯣ ꯑꯇꯣꯞꯄꯗ ꯊꯩꯈ꯭ꯔꯦꯗꯅ ꯐꯩ ꯈꯪꯒꯅꯤꯗꯅ ꯃꯍꯥꯛꯅ ꯇꯧꯔꯛꯂꯤꯕꯁꯤ ꯑꯩꯉꯣꯟꯗꯅꯤꯗꯅ ꯑꯗꯨꯛ ꯌꯥꯝꯅ ꯄꯨꯛꯆꯦꯜ ꯄꯤꯛꯄ ꯈꯪꯒꯅꯤꯗꯅ ꯑꯗꯨꯕꯨꯗꯤ ꯑꯃꯥꯏꯕ ꯄꯤꯁꯛꯀꯤ ꯏꯒꯨꯜ ꯈꯪꯍꯜꯂꯒꯦꯗꯣ ꯐꯩ ꯑꯗꯨꯗꯤ ꯑꯩ ꯍꯧꯖꯤꯛ ꯀꯔꯤ ꯇꯧꯒꯅꯤ ꯈꯪꯒꯅꯤ ꯑꯁꯨꯝꯅ ꯈꯜꯂꯒ ꯃꯍꯥꯛ ꯁꯨꯃꯥꯡꯗ ꯄꯔꯞ ꯀꯨꯝꯊꯔꯛꯂꯤ ꯑꯗꯨꯗꯨꯒ ꯃꯍꯥꯛꯅ ꯌꯨꯝ ꯑꯗꯨꯒꯤ ꯅꯥꯀꯟꯗ ꯍꯧꯔꯤꯕ ꯑꯗ꯭ꯔ ꯒꯨꯂꯥꯞ ꯄꯥꯝꯕꯤ ꯑꯗꯨꯒꯤ ꯇꯤꯡꯈꯪ ꯌꯥꯎꯕ ꯃꯁꯥ ꯑꯃ ꯃꯍꯥꯛꯅ ꯊꯦꯛꯂꯤ ꯑꯗꯨꯒ ꯀꯥꯞꯃꯨꯛ ꯁꯥꯡꯅ ꯊꯦꯛꯂꯕ ꯑꯗ꯭ꯔ ꯒꯨꯂꯥꯞꯀꯤ ꯄꯤꯛꯇꯛ ꯇꯧꯕ ꯃꯁꯥꯗꯣ ꯃꯍꯥꯛꯅ ꯃꯅꯥ ꯄꯨꯝꯅꯃꯛ ꯂꯧꯊꯣꯛꯂꯒ ꯃꯁꯥꯗꯣ ꯉꯥꯛꯇꯪ ꯄꯥꯏꯈꯠꯂꯒ ꯃꯨꯔꯨꯝ ꯂꯩꯋꯥ ꯈꯔ ꯁꯣꯜꯂꯤ ꯑꯁꯨꯝꯅ ꯂꯩꯋꯥ ꯈꯔ ꯁꯣꯜꯂꯒ ꯇꯤꯡꯈꯪꯁꯤꯡ ꯑꯗꯨꯗ ꯃꯍꯥꯛꯅ ꯍꯥꯏ ꯑꯇꯔ ꯒꯨꯂꯥꯞꯀꯤ ꯇꯤꯡꯈꯪ ꯂꯩꯅꯥꯗꯒꯤꯁꯨ ꯍꯦꯟꯅ ꯊꯣꯠꯂꯕ ꯂꯩꯅꯥ ꯀꯌꯥꯕꯨ ꯅꯪꯒꯤ ꯅꯇꯣꯟꯗ ꯁꯥꯠꯂꯤꯕꯅꯤ ꯃꯗꯨꯕꯨ ꯉꯥꯛ ꯁꯤꯟꯅꯕꯒꯤꯗꯃꯛꯇ ꯅꯍꯥꯛꯅ ꯂꯩꯔꯤꯕꯅꯤꯗꯣ ꯑꯗꯨꯒꯨꯝꯅ ꯇꯤꯡꯈꯪ ꯅꯪꯅ ꯑꯩꯒꯤ ꯉꯥꯛ ꯁꯤꯟꯅꯕꯒꯤ ꯑꯣꯏꯕꯤꯔꯣ ꯑꯗꯨꯒ ꯑꯩꯉꯣꯟꯗ ꯌꯦꯛꯈꯥꯏꯕ ꯊꯤꯡꯈꯥꯏꯕ ꯄꯤꯔꯛꯂꯤꯕ ꯑꯃꯥꯏꯕ ꯑꯃꯨꯁꯅꯥꯒꯤ ꯃꯊꯛꯇ ꯅꯍꯥꯛꯅ ꯌꯦꯛꯈꯥꯏꯕ ꯊꯤꯡꯈꯥꯏꯕ ꯄꯤꯗꯨꯅ ꯅꯍꯥꯛꯀꯤ ꯅꯇꯤꯛ ꯅꯊꯧꯅ ꯎꯠꯂꯨꯔꯣ ꯆꯠꯂꯨ ꯑꯁꯨꯝꯅ ꯍꯥꯏꯔꯒ ꯃꯍꯥꯛꯅ ꯂꯩꯋꯥ ꯈꯔ ꯁꯣꯜꯂꯒ ꯑꯇꯔ ꯒꯨꯂꯥꯞꯀꯤ ꯀꯥꯞꯃꯨꯛ ꯁꯥꯡꯂꯕ ꯇꯤꯡꯈꯪ ꯄꯥꯜꯂꯤꯕ ꯃꯁꯥꯗꯣ ꯂꯥꯛꯇꯨꯅ ꯑꯃꯥꯏꯕ ꯑꯃꯨꯁꯅꯥ ꯂꯩ ꯃꯥꯏꯀꯩꯔꯣꯝꯗ ꯂꯪꯈꯤ ꯑꯁꯨꯝꯅ ꯂꯪꯈꯤꯕ ꯑꯗꯨꯗ ꯑꯃꯥꯏꯕ ꯑꯃꯨꯁꯅꯥꯒꯤ ꯃꯁꯥꯗ ꯀꯔꯤꯒꯨꯝꯕ ꯑꯃ ꯐꯥꯎꯕ ꯍꯧꯔꯛꯏ ꯀꯅꯥꯒꯨꯝꯕ ꯃꯤꯑꯣꯏ ꯑꯃꯅ ꯀꯔꯤꯒꯨꯝꯕ ꯄꯣꯠꯁꯛ ꯑꯃ ꯃꯉꯣꯟꯗ ꯂꯪꯁꯤꯜꯂꯛꯄꯒꯤ ꯁꯥꯎꯒꯨꯝ ꯑꯃ ꯐꯪꯕꯒꯨꯝ ꯃꯁꯥꯗ ꯑꯁꯥꯕ ꯁꯥꯎꯒꯨꯝ ꯑꯃ ꯐꯥꯎꯔꯤ ꯑꯁꯨꯝꯅ ꯐꯥꯎꯗꯨꯅ ꯂꯩꯔꯤꯉꯩ ꯃꯇꯝ ꯑꯗꯨꯗ ꯃꯍꯥꯛꯀꯤ ꯃꯅꯪꯒꯟꯗ ꯀꯔꯤꯒꯨꯝꯕ ꯄꯣꯠꯁꯛ ꯑꯃ ꯄꯥꯏꯁꯤꯜꯂꯛꯇꯨꯅ ꯐꯨꯔꯤꯠ ꯃꯅꯨꯡ ꯑꯗꯨꯗ ꯆꯪꯈ꯭ꯔꯒ ꯒꯣꯔꯣ ꯈꯣꯒꯥꯏꯔꯛꯄꯒꯨꯝ ꯇꯧꯔꯤ ꯇꯤꯡꯈꯪ ꯄꯥꯟꯕ ꯀꯔꯤꯒꯨꯝꯕ ꯄꯣꯠꯁꯛ ꯑꯃꯅ ꯈꯤꯠꯀꯠꯂꯛꯄ ꯑꯗꯨꯗ ꯑꯃꯨꯁꯅꯥꯗꯣ ꯐꯨꯔꯤꯠ ꯑꯗꯣ ꯐꯔꯞ ꯀꯟꯗꯨꯅ ꯂꯧꯊꯣꯛꯂꯒ ꯀꯔꯤꯅꯣ ꯍꯥꯏꯗꯨꯅ ꯌꯦꯡꯂꯨꯕ ꯃꯇꯝꯗꯗꯤ ꯐꯨꯔꯤꯠ ꯃꯅꯨꯡ ꯑꯗꯨꯗ ꯌꯥꯎꯔꯤꯕ ꯒꯨꯂꯥꯞꯀꯤ ꯃꯁꯥ ꯑꯗꯨꯅ ꯃꯍꯥꯛꯀꯤ ꯃꯅꯪꯒꯟꯗꯣ ꯏꯍꯤꯡ ꯅꯥꯍꯤꯡ ꯁꯥꯕ ꯃꯈꯩ ꯈꯣꯠꯇꯠꯇꯨꯅ ꯂꯩꯔꯝꯂꯤ ꯃꯗꯨꯗꯒꯤꯗꯤ ꯑꯃꯨꯁꯅꯥꯗꯣ ꯍꯦꯟꯅ ꯁꯥꯎꯈꯤꯗꯨꯅ ꯐꯩ ꯈꯪꯒꯅꯤ ꯈꯜꯂꯗꯨꯅ ꯃꯍꯥꯛꯅ ꯄꯥꯏꯔꯤꯕ ꯇꯦꯟ ꯑꯗꯨꯗꯒꯤ ꯃꯁꯤꯡ ꯈꯪꯗꯅ ꯇꯦꯟꯖꯩ ꯀꯌꯥ ꯀꯥꯞꯊꯣꯔꯛꯂꯤ ꯇꯧꯔꯤꯕꯁꯤꯡ ꯑꯁꯦ ꯃꯁꯛꯇꯤ ꯑꯃꯠꯇ ꯎꯕ ꯅꯠꯇꯦ ꯑꯁꯣꯝꯗꯒꯤꯁꯨ ꯊꯥꯔꯛꯂꯤꯕ ꯑꯇꯔ ꯒꯨꯂꯥꯞꯀꯤ ꯃꯈꯣꯛꯀꯤ ꯇꯤꯡꯈꯪ ꯑꯗꯣ ꯑꯃꯨꯁꯅꯥꯒꯤ ꯃꯅꯪꯒꯟꯗ ꯐꯥꯎꯔꯛꯄꯒꯤ ꯋꯥꯗꯅꯤ ꯃꯍꯥꯛꯅ ꯂꯧꯊꯣꯛꯂꯒ ꯀꯟꯊꯣꯛꯄ ꯃꯇꯝꯗꯗꯤ ꯑꯗꯨꯃꯛ ꯃꯥꯡꯈ꯭ꯔꯕꯅꯤ ꯑꯁꯨꯝꯅ ꯇꯧꯗꯨꯅ ꯃꯈꯣꯏ ꯑꯅꯤꯅ ꯀꯥꯞꯅꯔꯛꯄ ꯑꯗꯨꯗ ꯍꯧꯖꯤꯛꯇꯤ ꯄꯤꯁꯛꯀꯤ ꯃꯅꯥꯛꯇ ꯑꯃꯨꯁꯅꯥꯅ ꯊꯥꯔꯛꯈꯤꯕ ꯑꯈꯥꯛ ꯑꯔꯥꯎ ꯂꯣꯏꯅꯅ ꯄꯥꯏꯔꯛꯏꯕ ꯇꯦꯟꯖꯩ ꯃꯔꯨꯁꯤꯡ ꯑꯗꯨꯅ ꯄꯤꯁꯛꯀꯤ ꯃꯅꯥꯛ ꯌꯧꯗ꯭ꯔꯤꯉꯩꯒꯤ ꯃꯇꯝꯗ ꯄꯤꯁꯛꯅ ꯐꯩ ꯈꯪꯒꯅꯤꯗꯅ ꯑꯁꯨꯝꯅ ꯈꯜꯂꯒ ꯃꯍꯥꯛꯅ ꯂꯩꯋꯥ ꯁꯣꯟꯗꯨꯅ ꯃꯈꯣꯏꯒꯤ ꯌꯨꯝꯒꯤ ꯅꯥꯀꯟꯗ ꯍꯧꯔꯤꯕ ꯃꯥꯏꯔꯦꯟ ꯑꯃꯗꯤ ꯇꯣꯔꯕꯣꯠꯁꯤꯡꯗ ꯊꯩꯖꯤꯟꯗꯨꯅ ꯇꯪꯈꯥꯏ ꯇꯥꯅ ꯈꯥꯏꯗꯠꯍꯟꯗꯨꯅ ꯄꯥꯜꯍꯟꯈꯤ ꯊꯩꯗꯣꯛꯈꯤ ꯃꯁꯤꯗꯒꯤꯗꯤ ꯄꯤꯁꯛꯅ ꯐꯔꯦ ꯃꯍꯥꯛꯅ ꯑꯩꯉꯣꯟꯗ ꯊꯋꯥꯏ ꯂꯧꯒꯦ ꯍꯥꯏꯗꯨꯅ ꯍꯣꯠꯅꯔꯛꯂꯕꯅꯤꯅ ꯑꯩꯅꯁꯨ ꯃꯥꯕꯨ ꯊꯋꯥꯏ ꯂꯧꯕ ꯇꯥꯕꯅꯤ ꯀꯔꯤ ꯀꯥꯟꯗꯒꯦ ꯆꯩꯇꯦꯛ ꯆꯩꯔꯥꯡꯗ ꯁꯣꯜꯂꯒ ꯈꯪꯒꯅꯤꯗꯅ ꯑꯗꯨꯕꯨꯗꯤ
asomna hairga mahak imungdomda parap changi aduga suri ama paiduna amuk thoki tawriba singa sida mayamdo ingak ngaktuna yengru leinaribani masidagidi pisakto parap thoroklaga yena khada lakle aduga hauji amaiba amusna kaplakpa masak udaba akhak arau tinjai aduna thabadagi tangkhai taraba marian sing aduda mahang lewa khara solaga mupungmuna tasallalaba matungda amuk masung nipan thokna khaidaklai aduma torokpa aduda asomta amusna do makuk aduda kariguma posak amana khaidarpagum sikpa amadi ham lauduna lakthekpa singkhaiba kaya torokpaduna mai hona nari aduma torokpaduda amusna lemaida tharo onduna makuk adu paiduna khangi masidagidi amusna do yamna wana hawalaklaga manakta leiriba ising aduda lewa khara solaga thakchanbadagidi makukta torambado loinamak amuk phakhrei matamaduda amusna na oh maha kisu asi yauna haiba wawere phare asumna ibani kapna basnadi oyu haiba yararoi fai mangonda ina matama matharaga aroi boida lanthengna duna loisinaba ma laithokpadi faise adu oiba taragadi aibu ngasi mak chalusira natragana haye mak chalusira era afaba ngamthoknaba sangyenggi thabak haibasiri panthadana kanadi ai isamak haujik chattuna mangonda hairurage asomna khalaga amaiba amusana pisaki mayum tamna lakli somda pisaksu amusana da kari tausigi haiduna khandru leiringe tanjani matam aduta amusana to makoi gi thonga lomda yamna yangna sangsilai madu ubada pisakna hais kanano thonga da ama chang ibasina masisu amusana gi but hoidra oiramgani phayom selpra kainom su tawri phai adu oiba targadi nangbu aina kanba mongkalakna gi haibado yenghan ba taradana asomna khalaga pisakna machinda lewa khara solaga manak adwaida hauriba unawana singadutigi mana mathalaga murum sonba hori aduma torokpaduta amusna na itaw amaiba ai kanano aibu hanna kauribado ta khaba khonjel lama marida mani ai taw pisak ai nangi nanakta laklibasi ataigi amata nati ibani na samna tawbasna di loiba khamba nairaroi aduna ngamthoknaba mama naithoknasi aduda asibna sikhrei hingjabana hingjahori amata sidragasu matung tarakpadadi asigumba laman khumnabagi thabagase khak tawnagumsi ibani na naha oiringaidagi torokpaduna haujik phawba chathari ngangambamma yaujrabadi chuya yararoi maramaduna nangna pamjaba thabak ama aingoda torokpa yagani aduga aina pamjaba ainasu maithiba piba ngamanabagidamagta nangonda karigumba khara torokke khalli aduma tawajabadi ibanigi lalase loiba khamba nairaroi nangna kari khaliba amusana yai aisu yai adubu handak tawgadoriba nang aigi changyeng parikha asidadi maithiba midunadi matam chuppagi waira kok nonagadabani yai kaisu kaidi aradi ai chale ngasigidi lanpham mase matang sadi loisilasi hayengi ahingda aina kai torokpage haibado yeng ai chale ko ngai ko amusana kari haido wali nang ai thengnaba araibani aduga imung manungdi sokhandagumsi karigumada nahakna aigi imung manung sorokdabadi nahaki imung manung ngatara sagaina tei phawba yauna awaba pigani matam kuina sangna ot nairabagi tungda aina makhoibu tumnaba hatpasu ngammi haibasei nahak kaudaba phaiko asomna hairakpadada amusana na yai karisu kaiti hayengdi ibanigi aroiba langi nomini ai chatle hairamnaga amusana do parap ayumlomda chatkri matamadu da pisakna karibu torokadori bazano mahagase hanjin aigi kutta maithiba sida kharadi ikairaba jani adubo marup mapangna hajo thiroi mana torokliba sing khudima ase aigi thawai manaba ngakani aibu awaba pinabagi damaka torokpanati aduiba targadi mahakpu aina marup ni mapangna haiduna kankatpagi mathau tadi khangani da adubudi amaiba bisak karano haibado hayengi numita khanghalage sarison asomna khallaga amaiba pisakado imungdomda sangki somda amusanasu mayum lomda parap lakli aduga hayenga se kari tawsigi haiduna wakhan kaya ma khalli asomna khanba yaba khalakpada amusana karigumba maningsing lakli hais ngahan waida aina oza amaiba amadagi lawja hoba laitin kauthokpagi maramda yawkiba sikraba sagol Lanmi thawna yamna phaba amuba sagol thawba kanglup ama kauthoknabagi lewa mantra yawba lairik ama pirakhibado maduda oina
ꯑꯩ ꯆꯥꯡꯌꯦꯡ ꯇꯧꯗꯕ ꯌꯥꯗ꯭ꯔꯦ ꯐꯩ ꯈꯪꯒꯅꯤꯗꯅ ꯑꯃꯥꯏꯕ ꯄꯤꯁꯛ ꯅꯪ ꯍꯌꯦꯡꯗꯤ ꯅꯃꯤꯠ ꯑꯗꯣ ꯊꯤꯠꯅ ꯌꯦꯡꯉꯨ ꯑꯃꯨꯁꯅꯥꯅ ꯁꯤꯒꯨꯝꯕ ꯂꯩꯋꯥꯜ ꯇꯤꯟꯋꯥ ꯃꯍꯩꯒꯤ ꯃꯔꯝꯗ ꯀꯌꯥꯒꯤ ꯃꯇꯤꯛ ꯈꯨꯠꯂꯣꯏꯕꯒꯦ ꯍꯥꯏꯕꯗꯣ ꯍꯌꯦꯡ ꯁꯣꯏꯗꯅ ꯈꯪꯍꯜꯂꯒꯦꯗꯣ ꯈꯪꯒꯅꯤꯗꯅ ꯑꯗꯨꯗꯤ ꯑꯩ ꯂꯥꯏꯔꯤꯛꯇꯨ ꯌꯦꯡꯉꯨꯗꯕ ꯌꯥꯗꯦ ꯑꯁꯨꯝꯅ ꯈꯜꯂꯒ ꯑꯃꯨꯁꯅꯥ ꯂꯥꯏꯔꯤꯛ ꯑꯗꯣ ꯀꯣꯏꯊꯤ ꯊꯤꯔꯛꯈꯤ ꯋꯥꯔꯤ ꯑꯁꯤꯒꯤ 6ꯁꯨꯕ ꯇꯥꯡꯀꯛ ꯃꯇꯥꯡ ꯑꯁꯤꯗ ꯂꯣꯏꯁꯤꯟꯖꯔꯤ ꯃꯊꯪꯒꯤ ꯇꯥꯡꯀꯛꯇꯅ ꯀꯔꯤ ꯀꯝꯗꯧꯔꯛꯄꯒꯦ ꯍꯥꯏꯕꯗꯣ ꯃꯌꯥꯝ ꯄꯨꯟꯅ ꯑꯃꯨꯛ ꯉꯥꯏꯃꯤꯟꯅꯔꯁꯤ ꯃꯌꯥꯝ ꯑꯔꯣꯏꯕꯗ ꯑꯃꯨꯛꯀ ꯍꯟꯅ ꯈꯨꯔꯨꯝꯖꯔꯤ